ꯃꯩꯇꯩꯒꯤ ꯑꯄꯨꯟꯕ ꯁꯛꯇꯝ ꯊꯨꯒꯥꯏꯅꯕ ꯍꯣꯠꯅꯔꯛꯄꯁꯤꯡ ꯂꯩꯉꯥꯛꯅ ꯈꯨꯗꯛꯇ ꯊꯤꯡꯒꯗꯕꯅꯤ, ꯂꯨꯞ 14꯫ ꯃꯩꯇꯩꯒꯤ ꯑꯄꯨꯟꯕ ꯁꯛꯇꯝ ꯊꯨꯒꯥꯏꯅꯕ ꯑꯃꯗꯤ ꯃꯤꯌꯥꯝꯒꯤ ꯍꯛ ꯈꯣꯡꯒꯥꯎꯅꯕꯒꯤ ꯊꯕꯛ ꯆꯠꯊꯔꯤꯕ ꯃꯅꯤꯄꯨꯔ ꯂꯩꯉꯥꯛꯅ ꯈꯨꯗꯛꯇ ꯊꯤꯡꯅꯕ ꯊꯕꯛ ꯂꯧꯈꯠꯀꯗꯕꯅꯤ ꯍꯥꯏꯅ ꯑꯄꯨꯟꯕ ꯂꯨꯞ 14 ꯃꯥꯏꯀꯩꯗꯒꯤ ꯂꯩꯉꯥꯛꯇ ꯇꯛꯁꯤꯜꯂꯛꯂꯤ꯫ Ethno Heritage Council, Democratic Student Alliance of Manipur, ꯗꯦꯁꯥꯝ, ꯎꯃꯪ ꯂꯥꯏꯂꯥ ꯀꯟꯕ ꯂꯨꯞ, User Manipur, Kanglei Economics Development Organizations, Women Association for Socio Economics Development, All Manipur Student Guardian Organizations, ꯋꯥꯈꯜꯂꯣꯟ ꯃꯥꯟꯅꯕ ꯑꯄꯨꯟꯕ ꯀꯪꯂꯩꯄꯥꯛ ꯃꯩꯇꯩ ꯏꯔꯣꯜ ꯏꯌꯦꯛ ꯂꯣꯏꯅ ꯁꯤꯡꯂꯣꯟ ꯑꯄꯨꯟꯕ ꯂꯨꯞ, ꯀꯪꯂꯩꯄꯥꯛ ꯋꯥꯔꯀꯔꯁ ꯌꯨꯅꯤꯌꯟꯁ ꯃꯅꯤꯄꯨꯔ, ꯂꯥꯏꯅꯤꯡꯊꯧ ꯁꯅꯥꯃꯍꯤ ꯊꯧꯒꯜ ꯀꯟꯕ ꯂꯨꯞ, ꯀꯪꯂꯩ Indigenous Martial Art and Cultural Society, ꯂꯧꯃꯤ ꯁꯤꯟꯃꯤꯒꯤ ꯑꯄꯨꯟꯕ ꯂꯨꯞ ꯑꯃꯁꯨꯡ ꯇꯤꯞꯁꯅ ꯄꯨꯟꯅ ꯁꯤꯟꯗꯨꯅ ꯉꯁꯤ ꯀ꯭ꯋꯥꯀꯩꯊꯦꯜꯗ ꯂꯩꯕ ꯗꯦꯁꯥꯝꯒꯤ ꯃꯌꯥꯏ ꯂꯣꯏꯁꯪꯗ ꯄꯥꯡꯊꯣꯛꯈꯤꯕ ꯄꯥꯎꯒꯤ ꯃꯤꯐꯝ ꯑꯃꯗ ꯋꯥꯁꯇꯦꯞꯀꯤ ꯄ꯭ꯔꯁꯤꯗꯦꯟꯠ R.K. ꯊꯥꯔꯥꯛꯁꯅꯥꯅ ꯂꯨꯞ 14ꯒꯤ ꯃꯍꯨꯠ ꯁꯤꯟꯗꯨꯅ ꯃꯊꯛꯀꯤ ꯋꯥꯐꯝ ꯑꯁꯤ ꯐꯣꯡꯗꯣꯛꯈꯤꯕꯅꯤ꯫ ꯋꯥꯁꯇꯦꯞꯀꯤ ꯄ꯭ꯔꯁꯤꯗꯦꯟꯠ R.K. ꯊꯥꯔꯥꯛꯁꯅꯥꯅ ꯍꯥꯏ, ꯆꯤꯟ ꯀꯨꯀꯤ ꯅꯥꯔꯀꯣ ꯇꯦꯔꯣꯔꯤꯁꯠꯁꯤꯡꯅ ꯃꯩꯇꯩꯗ ꯂꯥꯟꯗꯥꯔꯛꯇꯨꯅ ꯃꯅꯤꯄꯨꯔꯒꯤ ꯑꯄꯨꯟꯕ ꯁꯛꯇꯝ ꯑꯃꯗꯤ ꯃꯅꯤꯄꯨꯔ ꯈꯨꯟꯅꯥꯏꯗ ꯆꯥꯎꯅ ꯑꯀꯥꯏꯕ ꯄꯤꯔꯛꯂꯤꯕ ꯆꯩꯔꯛ ꯑꯁꯤꯗ ꯃꯩꯇꯩꯒꯤ ꯑꯄꯨꯟꯕ ꯂꯨꯞꯁꯤꯡ ꯑꯃꯗꯤ ꯂꯥꯏꯅꯤꯡ ꯃꯤꯑꯣꯏꯁꯤꯡꯅ ꯃꯩꯇꯩ ꯃꯁꯦꯟ ꯃꯔꯛꯇ ꯈꯠꯅ ꯆꯩꯅꯕ ꯎꯡꯈꯠꯅꯕ, ꯃꯩꯇꯩꯒꯤ ꯑꯄꯨꯟꯕꯒꯤ ꯄꯥꯡꯒꯜ ꯍꯟꯊꯍꯟꯒꯗꯕ ꯊꯕꯛ ꯊꯧꯑꯣꯡ ꯆꯠꯊꯔꯛꯂꯤꯕ ꯑꯁꯤ ꯃꯈꯥ ꯇꯥꯅ ꯆꯠꯊꯕꯤꯒꯅꯨ꯫ ꯃꯥꯅ ꯃꯈꯥ ꯇꯥꯗꯨꯅ ꯍꯥꯏ, ꯍꯟꯗꯛ ꯖꯣꯔꯖ ꯆꯣꯡꯊꯥꯝꯅ "Be the Change, We Support ꯑꯣꯖꯥ ꯕꯤꯃꯣꯜ" ꯍꯥꯏꯕ ꯋꯥꯠꯁꯑꯦꯞ ꯒ꯭ꯔꯨꯞꯇ ꯐꯣꯔꯋꯥꯔꯗ ꯇꯧꯈꯤꯕ ꯄꯣꯁꯠ ꯑꯁꯤ ꯃꯤꯑꯣꯏ ꯈꯔꯅ ꯏꯟꯁꯤꯜꯂꯒ ꯇꯧꯕꯅꯤ ꯍꯥꯏꯅ ꯅꯝꯗꯨꯅ ꯖꯣꯔꯖꯄꯨ ꯍꯥꯏꯍꯜꯂꯤ ꯍꯥꯏꯕ ꯃꯦꯗꯤꯌꯥꯗ ꯃꯍꯥꯛ ꯃꯁꯥꯃꯛꯅ ꯐꯣꯡꯗꯣꯔꯛꯂꯤꯕ ꯑꯁꯤꯗ ꯑꯆꯨꯝꯕ ꯑꯣꯏꯔꯕꯗꯤ ꯃꯩꯇꯩ ꯈꯨꯟꯅꯥꯏꯒꯤꯗꯃꯛ ꯈ꯭ꯋꯥꯏꯗꯒꯤ ꯂꯥꯏꯕꯛ ꯊꯤꯕ ꯊꯧꯑꯣꯡ ꯑꯃꯅꯤ꯫ ꯑꯁꯤꯒꯨꯝꯕ ꯅꯐꯨ ꯁꯥꯐꯨꯒꯤ ꯊꯕꯛ ꯑꯁꯤ ꯂꯝꯗꯝ ꯑꯁꯤꯒꯤ CSO group individual ꯑꯃꯠꯇꯅ ꯇꯧꯐꯝ ꯊꯣꯛꯇꯦ꯫ ꯃꯩꯇꯩ ꯂꯤꯄꯨꯟꯒꯤ ꯃꯤꯑꯣꯏꯁꯤꯡꯅꯁꯨ ꯑꯁꯤꯒꯨꯝꯕ ꯊꯕꯛꯁꯤꯡ ꯑꯁꯤ ꯃꯈꯥ ꯇꯥꯅ ꯇꯧꯔꯣꯏꯗꯕꯅꯤ꯫ ꯇꯁꯦꯡꯅ ꯇꯥꯟꯖꯥ ꯌꯦꯡꯂꯒ ꯃꯤ ꯐꯥꯕ, ꯅꯝꯐꯨ ꯁꯥꯐꯨ ꯇꯧꯗꯨꯅ ꯀꯤꯍꯟ ꯈꯪꯍꯟꯕ, ꯆꯩ ꯊꯥꯗꯨꯅ ꯃꯈꯣꯏꯅ ꯄꯥꯝꯂꯤꯕ ꯋꯥꯐꯝꯁꯤꯡ ꯑꯗꯨ ꯀꯦꯃꯦꯔꯥꯒꯤ ꯃꯃꯥꯡꯗ ꯍꯥꯏꯍꯟꯕꯒꯤ ꯄꯣꯂꯤꯇꯤꯛꯁ ꯑꯁꯤ ꯍꯧꯖꯤꯛꯀꯤ ꯃꯇꯝꯗ ꯀꯅꯥꯒꯨꯝꯕ ꯑꯃꯠꯇꯅ ꯇꯧꯐꯝ ꯊꯣꯛꯇꯦ꯫ ꯑꯁꯤꯒꯨꯝꯕꯒꯤ ꯄꯣꯂꯤꯇꯤꯛꯁ ꯑꯁꯤꯗꯗꯤ ꯃꯩꯇꯩ ꯂꯤꯄꯨꯟꯒꯤ ꯊꯧ ꯄꯨꯕꯁꯤꯡꯅꯁꯨ ꯀꯅꯥꯒꯨꯝꯕꯒꯤ ꯑꯄꯥꯝꯕꯒꯤ ꯀꯦꯃꯦꯔꯥ ꯃꯃꯥꯡꯗ ꯍꯜꯂꯛꯑꯣꯏ ꯍꯥꯏꯕ ꯇꯝꯕ ꯉꯝꯕ ꯅꯠꯇꯦ ꯍꯥꯏꯅꯁꯨ ꯐꯣꯡꯗꯣꯔꯛꯈꯤ꯫ ꯑꯃꯔꯣꯝꯗ ꯄꯥꯜꯂꯤꯕ ꯂꯩꯉꯥꯛ ꯑꯁꯤꯅꯁꯨ ꯃꯩꯇꯩꯒꯤ ꯑꯄꯨꯟꯕ ꯁꯛꯇꯝ ꯊꯨꯒꯥꯏꯅꯕ ꯑꯃꯗꯤ ꯃꯤꯌꯥꯝꯒꯤ ꯍꯛ ꯈꯣꯡꯒꯥꯎꯅꯍꯟꯕꯒ ꯂꯣꯏꯅꯅ ꯃꯣꯕ ꯁꯥꯒꯠꯇꯨꯅ ꯃꯤꯒꯤ ꯌꯨꯝ ꯀꯩ ꯊꯨꯒꯥꯏꯕ, ꯏꯃꯨꯡꯗ ꯂꯩꯖꯔꯤꯕ ꯑꯍꯜ ꯂꯃꯟ ꯑꯃꯗꯤ ꯅꯨꯄꯤ ꯑꯉꯥꯡ ꯑꯃꯗ ꯁꯥꯏꯀꯣꯂꯣꯖꯤꯀꯦꯜ ꯊ꯭ꯔꯦꯠ ꯄꯤꯔꯤꯕ ꯑꯃꯗꯤ ꯌꯨꯝꯗ ꯆꯪꯗꯨꯅ ꯃꯤꯕꯨ ꯍꯦꯛꯇ ꯐꯥꯕ ꯄꯨꯟꯕ ꯑꯁꯤ ꯃꯇꯝ ꯆꯥꯅ ꯊꯤꯡꯒꯗꯕꯅꯤ꯫ ꯇꯨꯃꯤꯟꯅ ꯌꯦꯡꯗꯨꯅ ꯂꯩꯔꯕꯗꯤ ꯃꯩꯇꯩ ꯈꯨꯟꯅꯥꯏꯕꯨ ꯊꯨꯒꯥꯏꯅꯕ ꯍꯣꯠꯅꯕꯗ ꯂꯩꯉꯥꯛ ꯑꯁꯤꯒꯤ ꯑꯆꯧꯕ ꯈꯨꯠ ꯌꯥꯎꯔꯕ꯭ꯔꯥ ꯍꯥꯏꯕꯁꯤ ꯆꯤꯡꯅꯗꯕ ꯉꯝꯂꯣꯏ ꯍꯥꯏꯅꯁꯨ ꯑꯥꯔ.ꯀꯦ. ꯊꯔꯥꯛ ꯁꯅꯥꯅ ꯐꯣꯡꯗꯣꯔꯛꯈꯤ꯫ ꯊꯤꯕ ꯈꯪꯗꯅ ꯂꯩꯔꯤꯕ ꯅꯍꯥ ꯑꯅꯤꯒꯤ ꯚꯤꯗꯤꯑꯣ ꯑꯃ ꯁꯣꯁꯤꯌꯦꯜ ꯃꯦꯗꯤꯌꯥꯗ ꯊꯥꯗꯣꯔꯛꯂꯦ꯫ ꯀꯨꯀꯤꯁꯤꯡꯅ ꯐꯥꯖꯤꯟꯈꯤꯕ ꯅꯍꯥ ꯑꯅꯤ ꯊꯥꯗꯣꯔꯛꯇꯕꯒ ꯃꯔꯤ ꯂꯩꯅꯅ ꯆꯤꯐ ꯃꯤꯅꯤꯁꯇꯔꯅ ꯑꯦꯝ.ꯑꯦꯜ.ꯑꯦ. ꯈꯨꯗꯤꯡꯃꯛ ꯀꯧꯗꯨꯅ ꯈꯟꯅꯈ꯭ꯔꯦ꯫ ꯑꯥꯔꯃꯤ ꯔꯤꯀ꯭ꯔꯨꯠꯃꯦꯟꯠ ꯌꯥꯎꯕ ꯆꯠꯈꯤꯕꯗꯒꯤ ꯊꯤꯕ ꯈꯪꯗꯅ ꯂꯩꯔꯛꯈꯤꯕ ꯅꯍꯥ ꯑꯅꯤꯒꯤ ꯚꯤꯗꯤꯑꯣ ꯑꯃ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯈꯤꯕꯒ ꯂꯣꯏꯅꯅ ꯇꯦꯔꯣꯔꯤꯁꯠꯁꯤꯡꯅ ꯃꯤ ꯐꯥꯔꯒ ꯗꯤꯃꯥꯟꯗ ꯇꯧꯕꯒꯤ ꯃꯑꯣꯡꯗ ꯀꯨꯀꯤ ꯃꯤꯂꯤꯇꯦꯟꯠꯁꯤꯡꯅ ꯆꯠꯊꯔꯛꯈ꯭ꯔꯦ꯫ ꯑꯃꯔꯣꯝꯗ ꯀꯨꯀꯤ ꯃꯤꯂꯤꯇꯦꯟꯠꯁꯤꯡꯅ ꯀꯤꯗꯅꯦꯞ ꯇꯧꯈꯤꯕꯗꯒꯤ ꯊꯤꯕ ꯈꯪꯗꯅ ꯂꯩꯔꯤꯕ ꯅꯍꯥ ꯑꯅꯤꯒꯤ ꯃꯇꯥꯡꯗ ꯉꯁꯤ ꯅꯨꯡꯊꯤꯜ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯍꯥꯛꯀꯤ ꯑꯣꯐꯤꯁꯇ ꯑꯣꯄꯣꯖꯤꯁꯟꯒꯤ ꯌꯥꯎꯅ ꯑꯦꯝ.ꯑꯦꯜ.ꯑꯦ. ꯈꯨꯗꯤꯡꯃꯛ ꯀꯧꯗꯨꯅ ꯋꯥ ꯈꯟꯅꯈ꯭ꯔꯦ꯫ ꯉꯁꯤ ꯅꯨꯡꯊꯤꯜ ꯄꯨꯡ 1 ꯇꯥꯕꯗ ꯄꯥꯡꯊꯣꯛꯈꯤꯕ ꯃꯤꯐꯝ ꯑꯗꯨꯗ ꯀꯨꯀꯤ ꯈꯨꯠꯂꯥꯏ ꯄꯥꯏꯕꯁꯤꯡꯒ ꯅꯍꯥ ꯑꯅꯤ ꯐꯥꯖꯤꯟꯈꯤꯕꯒꯤ ꯊꯧꯑꯣꯡ ꯑꯗꯨꯕꯨ ꯑꯀꯟꯕ ꯃꯑꯣꯡꯗ ꯀꯟꯗꯦꯝ ꯇꯧꯏ꯫ ꯂꯣꯏꯅꯅ ꯑꯊꯨꯕ ꯃꯇꯝꯗ ꯅꯍꯥ ꯑꯅꯤ ꯑꯁꯤꯕꯨ ꯔꯦꯁꯀ꯭ꯌꯨ ꯇꯧꯅꯅꯕ ꯂꯩꯉꯥꯛꯀꯤ ꯃꯥꯏꯀꯩꯗꯒꯤ ꯑꯀꯟꯕ ꯊꯕꯛ ꯂꯧꯈꯠꯅꯅꯕ ꯑꯃꯗꯤ ꯁꯦꯟꯇꯔ ꯒꯚꯔꯟꯃꯦꯟꯠꯅꯁꯨ ꯋꯥꯐꯝ ꯑꯁꯤꯒꯤ ꯃꯇꯥꯡꯗ ꯇꯛꯁꯤꯟꯅꯅꯕꯁꯨ ꯈꯟꯅꯈꯤ ꯍꯥꯏꯔꯤ꯫ ꯊꯥ ꯑꯁꯤꯒꯤ 27ꯇ ꯑꯥꯔꯃꯤ ꯔꯤꯀ꯭ꯔꯨꯠꯃꯦꯟꯠ ꯑꯃ ꯌꯥꯎꯅꯅꯕ ꯃꯌꯨꯝꯗꯒꯤ ꯊꯣꯛꯈꯤꯕꯗ ꯅꯍꯥ ꯑꯍꯨꯝ ꯀꯨꯀꯤ ꯃꯤꯂꯤꯇꯦꯟꯠꯁꯤꯡꯅ ꯀꯤꯗꯅꯦꯞ ꯇꯧꯈ꯭ꯔꯕ ꯃꯇꯨꯡ, ꯃꯈꯣꯏ ꯑꯍꯨꯝꯒꯤ ꯃꯅꯨꯡꯗ ꯑꯃꯅ ꯉꯔꯥꯡ ꯑꯥꯔꯃꯤꯅ ꯔꯦꯁꯀ꯭ꯌꯨ ꯇꯧꯔꯒ ꯏꯝꯐꯥꯜ ꯋꯦꯁ ꯗꯤꯁꯇ꯭ꯔꯤꯛ ꯄꯨꯂꯤꯁꯇ ꯁꯤꯟꯅꯔꯛꯈꯤ꯫ ꯑꯃꯔꯣꯝꯗ ꯊꯥꯗꯣꯔꯛꯇꯕ ꯂꯩꯕ ꯅꯍꯥ ꯑꯅꯤꯅ ꯃꯈꯣꯏꯒꯤ ꯄꯨꯟꯁꯤꯕꯨ ꯀꯟꯕꯤꯌꯨ ꯍꯥꯏꯅ ꯆꯤꯐ ꯃꯤꯅꯤꯁꯇꯔꯗ ꯐꯣꯡꯗꯣꯔꯛꯄ ꯚꯤꯗꯤꯑꯣ ꯑꯃ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯈꯤꯕꯅꯤ꯫ ꯚꯤꯗꯤꯑꯣ ꯑꯗꯨꯗ ꯅꯍꯥ ꯑꯅꯤ ꯑꯗꯨꯅ ꯆꯤꯐ ꯃꯤꯅꯤꯁꯇꯔꯒꯤ ꯃꯐꯝꯗ ꯊꯝꯂꯛꯈꯤꯕ ꯋꯥꯐꯝ ꯑꯗꯨ ꯃꯩꯇꯩ ꯃꯆꯥ ꯑꯃ ꯑꯣꯏꯅ ꯄꯥꯕꯨꯡ ꯕꯤꯔꯦꯟꯒꯤ ꯃꯐꯝꯗ ꯀꯔꯤꯒꯨꯝꯕ ꯑꯃꯇꯪ ꯍꯥꯏꯖꯒꯦ꯫ ꯑꯩꯈꯣꯏ ꯑꯅꯤꯕꯨ ꯑꯁꯦꯡꯕ ꯅꯆꯥꯅꯤ ꯍꯥꯏꯅ ꯈꯟꯕꯤꯔꯒꯗꯤ ꯑꯩꯈꯣꯏ ꯑꯅꯤꯕꯨ ꯊꯋꯥꯏ ꯑꯁꯤ ꯑꯃꯨꯛꯇ ꯀꯟꯕꯤꯌꯨ꯫ ꯏꯌꯥꯝꯕ ꯈꯣꯏꯅ ꯄꯥꯝꯂꯤꯕ ꯗꯥꯕꯤ ꯑꯁꯤ ꯄꯥꯕꯨꯡ ꯕꯤꯔꯦꯟꯅ ꯑꯃꯨꯛꯇꯪꯗꯤ ꯑꯊꯨꯕꯗ ꯈꯟꯅꯕꯤꯗꯨꯅ ꯍꯣꯠꯅꯕꯤꯌꯨ ꯍꯥꯏꯅ ꯐꯣꯡꯗꯣꯔꯛꯈꯤ꯫ ꯆꯤꯐ ꯃꯤꯅꯤꯁꯇꯔ ꯑꯦꯟ ꯕꯤꯔꯦꯟꯅ ꯃꯍꯥꯛꯀꯤ ꯐꯦꯁꯕꯨꯛ ꯑꯦꯀꯥꯎꯟꯠ ꯑꯃꯁꯨꯡ ꯑꯦꯛꯁꯇ ꯊꯥꯗꯣꯔꯛꯄ ꯋꯥꯔꯣꯜꯗ ꯀꯨꯀꯤ ꯃꯤꯂꯤꯇꯦꯟꯠꯁꯤꯡꯅ ꯃꯔꯥꯜ ꯂꯩꯖꯗꯕ ꯅꯍꯥ ꯑꯅꯤ ꯀꯤꯗꯅꯦꯞ ꯇꯧꯗꯨꯅ ꯊꯝꯕ ꯊꯧꯑꯣꯡ ꯑꯀꯟꯕ ꯃꯑꯣꯡꯗ ꯀꯟꯗꯦꯝ ꯇꯧꯔꯛꯄꯒ ꯂꯣꯏꯅꯅ ꯅꯍꯥ ꯑꯅꯤ ꯑꯁꯤꯕꯨ ꯇꯦꯛꯇ ꯀꯥꯏꯗꯅ ꯀꯟꯅꯅꯕ ꯂꯩꯉꯥꯛꯅ ꯑꯀꯟꯕ ꯊꯕꯛ ꯂꯧꯈꯠꯂꯤ ꯍꯥꯏꯔꯤ꯫ ꯄꯟꯕ ꯌꯥꯕꯗꯤ, ꯅ꯭ꯌꯨ ꯀꯩꯊꯦꯜꯃꯥꯟꯕꯤꯗ ꯄꯥꯡꯊꯣꯛꯄ ꯁ꯭ꯇꯥꯐ ꯁꯦꯂꯦꯛꯁꯟ ꯀꯃꯤꯁꯟꯅ ꯖꯦꯅꯔꯦꯜ ꯗ꯭ꯌꯨꯇꯤꯒꯤ ꯔꯤꯀ꯭ꯔꯨꯠꯃꯦꯟꯠ ꯑꯃ ꯁꯔꯨꯛ ꯌꯥꯅꯕ ꯊꯧꯕꯥꯜ ꯗꯤꯁꯇ꯭ꯔꯤꯛꯀꯤ ꯅꯍꯥ ꯑꯍꯨꯝ ꯊꯥ ꯑꯁꯤꯒꯤ 27ꯇ ꯃꯌꯨꯝꯗꯒꯤ ꯊꯣꯛꯈꯤꯕꯅꯤ꯫ ꯑꯗꯨꯕꯨ ꯂꯝꯕꯤꯗ ꯃꯈꯣꯏꯕꯨ ꯀꯨꯀꯤ ꯈꯨꯠꯂꯥꯏ ꯄꯥꯏꯕꯁꯤꯡꯅ ꯀꯤꯗꯅꯦꯞ ꯇꯧꯈꯤꯕꯗꯒꯤ ꯌꯨꯝꯒ ꯄꯥꯎ ꯐꯥꯎꯅꯕ ꯉꯝꯈꯤꯗꯕꯅꯤ꯫ ꯑꯗꯨꯕꯨ ꯃꯊꯪ ꯅꯨꯃꯤꯠꯀꯤ ꯑꯌꯨꯛꯇ ꯃꯈꯣꯏꯒꯤ ꯑꯍꯨꯝꯒꯤ ꯃꯅꯨꯡꯗ ꯅꯤꯉꯣꯝꯕꯝ ꯖꯣꯟꯁꯟ ꯀꯧꯕ ꯑꯃ ꯑꯥꯔꯃꯤꯅ ꯔꯦꯁꯀ꯭ꯌꯨ ꯇꯧꯔꯒ ꯄꯨꯂꯤꯁꯇ ꯁꯤꯟꯅꯔꯛꯈꯤꯕꯅꯤ꯫ ꯑꯗꯨꯒ ꯑꯣꯏꯅꯥꯝ ꯊꯣꯏꯊꯣꯏ ꯑꯃꯁꯨꯡ ꯊꯣꯛꯆꯣꯝ ꯊꯣꯏꯊꯣꯏꯕ ꯀꯧꯕ ꯅꯍꯥ ꯑꯅꯤꯅ ꯉꯁꯤ ꯐꯥꯎꯕ ꯊꯥꯗꯣꯔꯛꯇꯅ ꯂꯩꯔꯤꯕꯅꯤ꯫ ꯑꯃꯔꯣꯝꯗ ꯁꯤꯑꯦꯝ ꯁꯦꯀ꯭ꯔꯦꯇꯔꯤꯌꯦꯠꯇ ꯆꯤꯐ ꯃꯤꯅꯤꯁꯇꯔ ꯅꯣꯡꯊꯣꯝꯕꯝ ꯕꯤꯔꯦꯟꯅ ꯆꯤꯌꯥꯔ ꯂꯧꯗꯨꯅ ꯅꯍꯥ ꯑꯅꯤ ꯀꯤꯗꯅꯦꯞ ꯇꯧꯈꯤꯕꯒ ꯃꯔꯤ ꯂꯩꯅꯅ ꯄꯥꯡꯊꯣꯛꯈꯤꯕ ꯃꯤꯐꯝ ꯑꯗꯨꯒꯤ ꯃꯇꯥꯡꯗ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅ ꯊꯥꯗꯣꯔꯛꯄ ꯚꯤꯗꯤꯑꯣ ꯑꯃꯗ ꯀꯪꯒ꯭ꯔꯦꯁꯀꯤ ꯃꯥꯏꯀꯩꯗꯒꯤ ꯑꯊꯨꯕ ꯃꯇꯝꯗ ꯀꯨꯀꯤ ꯃꯤꯂꯤꯇꯦꯟꯠꯁꯤꯡꯅ ꯐꯥꯖꯤꯟꯗꯨꯅ ꯂꯩꯔꯤꯕ ꯑꯉꯥꯡ ꯑꯅꯤ ꯑꯁꯤ ꯑꯊꯨꯕ ꯃꯇꯝꯗ ꯇꯦꯛꯇ ꯀꯥꯏꯗꯅ ꯊꯥꯗꯣꯛꯅꯅꯕ ꯁ꯭ꯇꯦꯠ ꯂꯩꯉꯥꯛꯅ ꯑꯉꯝꯕ ꯍꯣꯠꯅꯅꯕ ꯇꯛꯁꯤꯜꯂꯝꯈꯤ꯫